ꯑꯉꯥꯡꯕꯤ ꯀꯌꯥ ꯌꯥꯎꯕꯅꯦ ꯁꯤꯁꯦ ꯑꯉꯥꯡꯕꯤ ꯀꯅꯤ ꯁꯤꯁꯤ ꯐꯖꯅ ꯅꯩꯈꯥꯏꯔꯝꯃꯦ ꯀꯃꯥꯏꯅ ꯇꯧ ꯃꯁꯤꯒꯤ ꯍꯪꯒꯥꯝꯁꯤꯗꯤ ꯏꯆꯤꯜ ꯏꯅꯥꯎ ꯃꯌꯥꯝꯁꯤꯡ ꯐꯖꯔꯦ ꯅꯪꯁꯨ ꯏꯪꯈꯣꯜ ꯁꯨꯕ ꯌꯥꯎꯒꯦ ꯍꯥꯏꯔꯣ ꯍꯥ ꯑꯃ ꯄꯥꯜꯂꯤ ꯁꯤ ꯂꯩꯔꯦ ꯏꯁꯤꯡ ꯆꯥꯏꯕꯩ ꯃꯣꯠꯂꯦ ꯃꯊꯥꯁꯤ ꯃꯌꯥꯝ ꯌꯦꯡꯕꯤꯌꯨ ꯁꯤꯒꯤꯁꯤꯗ ꯃꯆꯦꯠ ꯑꯃ ꯍꯣꯔꯒ ꯂꯩꯕ ꯃꯐꯝꯁꯤꯗꯒꯤ ꯑꯌꯤꯡꯗ ꯆꯪꯉꯛꯑꯒ ꯄꯨꯟꯅ ꯏꯪꯈꯣꯜꯁꯤ ꯅꯩꯈꯥꯏꯔꯝꯃꯦ ꯁꯤꯒꯤ ꯑꯂꯨ ꯊꯥꯕꯁꯤ ꯑꯂꯨꯁꯤ ꯁꯨꯃꯥꯏꯅ ꯇꯧꯔꯒ ꯊꯝꯃꯝꯃꯤꯁꯤ ꯂꯝꯃꯣꯛꯀꯤ ꯍꯥꯏꯇꯥꯔꯦ ꯂꯝꯃꯣꯛꯀꯤ ꯃꯑꯣꯡꯗꯅꯤ ꯑꯗꯣ ꯃꯣꯏ ꯑꯆꯧ ꯑꯆꯧꯕꯅꯤ ꯑꯁ ꯍꯪꯒꯥꯝꯒꯁꯤ ꯅꯩꯈꯥꯏꯔꯦ ꯁꯤ ꯃꯔꯛꯁꯤꯗꯩ ꯆꯪꯉꯛꯄ ꯑꯣꯏꯔ ꯃꯥꯜꯂꯦ ꯁꯤ ꯑꯇꯩ ꯑꯇꯩ ꯍꯪꯒꯥꯝꯁꯤꯅ ꯑꯂꯨꯁꯤ ꯅꯍꯥꯟꯋꯥꯏ ꯑꯃꯨꯛ ꯅꯩꯈꯥꯏꯔꯝꯃꯝꯃꯤ ꯍꯥꯏꯐꯦꯠ ꯁꯦꯝꯖꯤꯟꯕꯅꯤ ꯈꯨꯠꯅ ꯑꯗꯨꯝ ꯇꯧꯔꯒ ꯁꯤꯁꯤ ꯄꯨꯡꯂꯣꯏ ꯂꯣꯏꯁꯜꯂꯦ ꯑꯁ꯭ꯋꯥꯏ ꯃꯇꯦꯛ ꯑꯃꯈꯛꯇꯪ ꯉꯥꯏꯔꯦ ꯅꯍꯥꯟꯁꯤ ꯁꯤꯁꯤ ꯐꯖꯅ ꯁꯤ ꯈꯥꯖꯤꯜꯂꯝꯃꯝꯃꯤ ꯁꯤꯗꯩ ꯑꯃꯨꯛ ꯆꯪꯉꯛꯑꯝꯕꯅꯦꯕꯀꯣ ꯁꯤ ꯃꯇꯥꯏ ꯑꯣꯏꯕꯁꯤꯗꯒꯤ ꯑꯗꯨ ꯁꯨꯃꯣꯝ ꯅꯥꯀꯟꯗ ꯈꯥꯖꯤꯜꯂꯝꯃꯦꯅ ꯑꯁꯣꯝ ꯅꯥꯀꯟꯗꯒꯤ ꯑꯃꯨꯛꯀ ꯂꯥꯛꯑꯒ ꯁꯤ ꯅꯥꯀꯟ ꯀꯥꯆꯤꯟꯒꯤꯁꯤꯗꯒꯤ ꯁꯝꯅꯕ ꯍꯥꯏꯇꯥꯔꯦ ꯁꯤꯒꯤ ꯀꯥꯔꯇꯦꯟ ꯑꯅꯤꯁꯤ ꯁꯝꯅꯕ ꯃꯔꯛꯁꯤꯗꯩ ꯆꯪꯉꯒ ꯁꯤꯗꯒꯤ ꯑꯁ ꯅꯩꯈꯥꯏꯔꯝꯃꯦ ꯐꯖꯅ ꯁꯤꯁꯦ ꯁꯤ ꯐꯖꯅ ꯅꯩꯈꯥꯏꯔꯝꯃꯦ ꯑꯂꯨꯒꯁꯤ ꯇꯥꯕ ꯍꯧꯔꯕꯅꯤ ꯁꯤꯁꯦ ꯑꯂꯨꯅꯤ ꯑꯁ ꯑꯂꯨ ꯑꯉꯥꯡꯕꯤ ꯀꯌꯥ ꯌꯥꯎꯕꯅꯦ ꯁꯤꯁꯦ ꯑꯉꯥꯡꯕꯤ ꯀꯅꯤ ꯁꯤꯁꯤ ꯐꯖꯅ ꯅꯩꯈꯥꯏꯔꯝꯃꯦ ꯀꯃꯥꯏꯅ ꯇꯧꯅꯤ ꯈꯪꯗꯦ ꯁꯤ ꯍꯧꯖꯤꯛ ꯊꯥꯕ ꯌꯥꯈꯤꯗꯧꯔꯤꯕ꯭ꯔꯥ ꯌꯥꯔꯔꯣꯏꯗꯧꯔꯤꯕ꯭ꯔꯥ ꯌꯥꯒꯗꯧ ꯃꯥꯟꯗ꯭ꯔꯦ ꯀꯩꯅꯣ ꯅꯪꯁꯨ ꯏꯪꯈꯣꯜ ꯁꯨꯕ ꯌꯥꯎꯒꯦ ꯍꯥꯏꯔꯣ ꯅꯤꯡꯊꯧꯕꯨ ꯅꯪꯁꯨ ꯏꯪꯈꯣꯜ ꯁꯨꯕ ꯌꯥꯎꯒꯦ ꯍꯥꯏꯔꯣ ꯍꯥ ꯅꯪꯁꯨ ꯏꯪꯈꯣꯜ ꯁꯨꯕ ꯌꯥꯎꯒꯦ ꯍꯥꯏꯔꯣ ꯈꯥꯃꯦꯟ ꯍꯦꯛꯂꯛꯀꯦ ꯃꯔꯣꯏ ꯑꯆꯧꯕꯁꯤ ꯐꯖꯔꯦ ꯃꯌꯥꯝ ꯌꯦꯡꯕꯤꯌꯨ ꯑꯁ ꯁꯤꯗꯁꯨ ꯆꯪꯉꯝꯃꯦ ꯁꯤꯁꯤ ꯀꯃꯥꯏꯅ ꯇꯧꯔꯤꯅꯣ ꯈꯪꯗꯦ ꯏꯪꯈꯣꯜꯁꯤ ꯐꯅꯌꯥꯝ ꯍꯥꯏꯗꯤ ꯃꯣꯏ ꯑꯄꯥꯝꯕ ꯑꯗꯨꯝ ꯈꯜꯂꯒ ꯆꯪꯉꯝꯃꯦ ꯉꯁꯤꯒꯤ ꯅꯍꯥꯟ ꯑꯂꯨ ꯍꯧꯔꯦ ꯑꯂꯨꯒꯤ ꯃꯇꯥꯏꯁꯤꯗꯩꯅ ꯃꯨꯂꯤ ꯊꯥꯖꯕꯅꯤ ꯁꯤ ꯍꯧꯔꯦ ꯄꯥꯈꯣꯟꯁꯤ ꯌꯥꯝ ꯐꯖꯔꯦ ꯈꯥꯃꯦꯟ ꯏꯆꯤꯜ ꯏꯅꯥꯎ ꯃꯌꯥꯝꯁꯤꯡ ꯈꯥꯃꯦꯟꯁꯤ ꯁꯤ ꯂꯩꯖꯔꯦ ꯁꯤꯅꯤ ꯈꯥꯃꯦꯟꯁꯤ ꯑꯩ ꯍꯧꯖꯤꯛ ꯌꯦꯡꯍꯟꯖꯔꯛꯀꯦ ꯀꯌꯥꯝ ꯍꯦꯛꯄ ꯌꯥꯕꯅꯣꯗꯣ ꯃꯌꯥꯝ ꯍꯦꯛꯂꯛꯀꯦ ꯃꯌꯥꯝ ꯏꯆꯤꯜ ꯏꯅꯥꯎ ꯃꯌꯥꯝꯁꯤꯡ ꯑꯩꯅ ꯈꯥꯃꯦꯟ ꯃꯈꯜ ꯌꯥꯝꯃꯦ ꯍꯥꯏꯕꯗꯣ ꯈꯥꯃꯦꯟ ꯑꯁꯪꯕꯤꯅꯤ ꯁꯤꯁꯤ ꯌꯦꯡꯕꯤꯌꯨ ꯁꯤ ꯂꯩꯖꯔꯦ ꯁꯤꯁꯤꯅꯤ ꯁꯤꯁꯦ ꯈꯥꯃꯦꯟ ꯑꯁꯪꯕꯤꯁꯨ ꯄꯥꯜꯂꯤ ꯁꯤ ꯑꯉꯥꯡꯕꯤ ꯑꯃꯨꯛꯀ ꯍꯦꯛꯑꯒꯦ ꯃꯁꯤꯒꯤ ꯈꯥꯃꯦꯟꯁꯤꯁꯨ ꯌꯥꯝ ꯍꯥꯎꯕꯅꯤ ꯂꯩꯔꯦ ꯌꯥꯝ ꯋꯥꯅ ꯊꯥꯖꯔꯒ ꯃꯣꯏꯅ ꯆꯥꯊꯣꯛꯄꯤꯔꯝꯕꯁꯤꯗꯤ ꯅꯨꯡꯉꯥꯏꯇꯦꯅ ꯑꯃꯨꯛꯐꯥꯎ ꯆꯪꯉꯛꯇꯕꯅꯦꯕ ꯍꯟꯗꯛ ꯃꯐꯝ ꯈꯪꯈꯤꯕꯗꯒꯤ ꯅꯍꯥꯟ ꯑꯃꯨꯛ ꯆꯪꯉꯛꯄꯅꯤ ꯁꯤꯁꯤꯗꯤ ꯄꯥꯟꯕ ꯑꯁꯪꯕꯤ ꯑꯃ ꯄꯥꯜꯂꯤ ꯁꯤ ꯂꯩꯔꯦ ꯏꯁꯤꯡ ꯆꯥꯏꯕꯩ ꯃꯣꯠꯂꯦ ꯃꯊꯥꯁꯤ ꯏꯆꯤꯜ ꯏꯅꯥꯎ ꯃꯌꯥꯝꯁꯤꯡ ꯀꯦꯖꯤ ꯑꯃ ꯈꯔ ꯍꯦꯜꯂꯞ ꯇꯧꯕ ꯌꯥꯅꯤ ꯑꯣꯏꯕ ꯌꯥꯏ ꯑꯩ ꯐꯗꯤꯒꯣꯝ ꯈꯔ ꯑꯃꯒ ꯐꯨꯠꯀꯦ ꯃꯀꯥ ꯀꯥꯕꯁꯨ ꯌꯥꯎꯔꯦ ꯃꯀꯥ ꯀꯥꯕꯁꯤꯗꯤ ꯀꯨꯏꯅ ꯊꯝꯕ ꯌꯥꯒꯗꯧ ꯃꯥꯟꯗꯦ ꯐꯖꯔꯦ ꯑꯗꯨꯒꯤ ꯁꯤꯁꯤꯅꯤ ꯅꯤꯡꯊꯧꯕꯧ ꯑꯁ ꯅꯪ ꯈꯨꯠ ꯃꯣꯖꯥꯗꯤ ꯁꯤ ꯄꯨꯔꯣ ꯁꯤ ꯄꯨꯔꯣ ꯁꯤ ꯄꯨꯔꯣ ꯑꯁ ꯈꯣꯡꯎꯞꯁꯨ ꯂꯧꯊꯣꯛꯑꯕ ꯄꯨꯔꯣ ꯑꯁꯣꯝ ꯆꯠꯂꯣ ꯁꯤ ꯂꯩꯔꯣ ꯅꯪ ꯃꯣꯖꯥꯁꯤ ꯑꯁ ꯈꯨꯠ ꯃꯣꯖꯥꯁꯤꯗꯤ ꯐꯖꯔꯦꯍꯦ ꯂꯩꯕꯥꯛ ꯄꯥꯏꯔꯒ ꯂꯩꯔꯝꯕꯒꯤꯅꯤ ꯑꯗꯨ ꯆꯥꯗꯧꯔꯤꯕ ꯑꯗꯨ ꯆꯥꯕ ꯌꯥꯕ ꯈꯪꯗꯦꯗ ꯅꯪ ꯈꯥꯃꯦꯟ ꯆꯥꯒꯦ ꯍꯥꯏꯔꯣ ꯅꯪꯁꯨ ꯍꯦꯛꯄ ꯌꯥꯎꯔꯤꯕ꯭ꯔꯣ ꯅꯤꯡꯊꯧꯕꯨ ꯃꯈꯨꯠ ꯁꯣꯛꯀꯅꯤꯌꯦ
ꯑꯁ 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 ꯍꯪꯒꯥꯝ ꯍꯦꯛꯂꯛꯀꯦ ꯆꯤꯂꯤ ꯅꯥꯎ ꯃꯌꯥꯝꯁꯤ ꯍꯪꯒꯥꯝꯁꯤ ꯑꯝꯇ ꯌꯦꯡꯍꯟꯒꯦꯀꯣ ꯃꯌꯥꯝꯗ ꯑꯁ ꯐꯖꯔꯦꯍꯦ ꯃꯀꯥꯁꯨ ꯃꯀꯥ ꯃꯆꯥ ꯃꯆꯥ ꯃꯆꯥꯁꯨ ꯂꯣꯡꯉꯦ ꯁꯤꯁꯤ ꯆꯤꯂꯤ ꯅꯥꯎ ꯃꯌꯥꯝꯁꯤ ꯐꯖꯔꯦ ꯑꯃꯅ ꯆꯔꯥꯒ ꯐꯥꯒꯗꯧ ꯃꯥꯜꯂꯤ ꯃꯁꯤꯒꯤ ꯍꯪꯒꯥꯝꯁꯤꯗꯤ ꯆꯤꯂꯤ ꯅꯥꯎ ꯃꯌꯥꯝꯁꯤꯡ ꯐꯖꯔꯦꯍꯦ ꯁꯤꯁꯤ ꯑꯣꯏꯅ ꯐꯨꯛꯑꯒꯦ ꯃꯁꯤꯁꯨ ꯌꯥꯝ ꯐꯒꯗꯧ ꯃꯥꯜꯂꯤ ꯑꯩꯅ ꯂꯩꯍꯥꯎꯒꯁꯤ ꯑꯩꯈꯣꯏꯒꯤ ꯃꯣꯏꯒꯤ ꯑꯣꯔꯒꯥꯅꯤꯛ ꯂꯩꯍꯥꯎꯗꯣ ꯍꯥꯞꯄꯅꯦꯕ ꯁꯤꯁꯦ ꯑꯣꯔꯒꯥꯅꯤꯛ ꯂꯩꯍꯥꯎꯅꯤ ꯆꯤꯂꯤ ꯅꯥꯎ ꯃꯌꯥꯝꯁꯤꯡ ꯁꯤꯗ ꯇꯣꯉꯥꯟꯅ ꯃꯨꯈꯠꯂꯒ ꯂꯩꯔꯤꯁꯤ ꯑꯗꯨꯗꯣ ꯁꯤꯁꯦ ꯍꯥꯞꯄꯒ ꯇꯧꯖꯕꯅꯦ ꯍꯥꯏꯗꯤ ꯀꯦꯃꯤꯀꯦꯜ ꯉꯥꯛꯇ ꯆꯥꯕꯗꯨ ꯅꯨꯡꯉꯥꯏꯇꯦꯅ ꯑꯣꯔꯒꯥꯅꯤꯛ ꯑꯣꯏꯅ ꯇꯧꯕꯅꯦ ꯑꯁ ꯐꯖꯔꯦꯍꯦ ꯑꯇꯣꯞꯄ ꯑꯃꯇꯪꯒ ꯐꯨꯛꯈꯤꯒꯦ ꯆꯔꯥꯕꯨꯗꯤ ꯐꯥꯔꯅꯤ ꯑꯃꯇꯪꯒ ꯐꯨꯛꯈꯤꯒꯦ ꯀꯔꯝꯕ ꯐꯨꯛꯁꯤꯒꯦ ꯁꯤꯁꯤ ꯑꯣꯏꯅ ꯐꯨꯛꯑꯒꯦ ꯇꯣ ꯆꯤꯂꯤ ꯅꯥꯎ ꯃꯌꯥꯝꯁꯤꯡ ꯁꯤꯁꯤ ꯑꯣꯔꯒꯥꯅꯤꯛ ꯂꯩꯍꯥꯎꯗꯨꯅꯦꯕꯀꯣ ꯁꯤꯁꯤ ꯑꯩꯅ ꯇꯧꯕꯅꯦ ꯐꯖꯔꯦ ꯊꯤꯟꯒ ꯇꯥꯔꯦ ꯁꯥ ꯉꯥ ꯌꯥꯎꯗ꯭ꯔꯁꯨ ꯆꯥꯕꯗ ꯑꯗꯨꯝ ꯍꯥꯎꯒꯗꯧ ꯃꯥꯜꯂꯦ ꯁꯤ ꯑꯅꯤ ꯂꯩꯔꯦ ꯃꯔꯤꯁꯤꯅ ꯁꯤꯅ ꯈ꯭ꯋꯥꯏꯗꯒꯤ ꯍꯦꯟꯅ ꯆꯥꯎꯔꯦ ꯑꯁ ꯅꯪꯗꯤ ꯆꯤꯒꯝꯃ ꯃꯥꯜꯂꯦ ꯑꯁ ꯁꯤ ꯌꯦꯡꯉꯨꯅꯦ ꯁꯤ ꯌꯦꯡꯉꯨ ꯃꯌꯥꯝ ꯆꯤꯒꯝꯃꯦ ꯑꯁ ꯏꯆꯥꯗꯤ ꯌꯥꯝ ꯊꯧꯅꯥ ꯐꯔꯦ ꯈꯥꯃꯦꯟ ꯑꯁꯪꯕ ꯆꯥꯔꯦꯗꯣ ꯊꯣꯡꯗꯕꯤꯗ ꯍꯦꯛꯄꯁꯤ ꯍꯥꯎꯕ꯭ꯔꯥ ꯀꯩ ꯍꯥꯎꯕ꯭ꯔꯕ ꯁꯤꯁꯤ ꯍꯥꯎꯋꯦ ꯁꯤ ꯁꯨꯃꯣꯝ ꯌꯦꯡꯉꯣꯅꯦ ꯁꯨꯃꯣꯝ ꯌꯦꯡꯉꯣ ꯁꯤ ꯌꯦꯡꯉꯣ ꯁꯤꯁꯨ ꯆꯥꯔꯝꯃꯦ ꯃꯥꯅ ꯇꯧꯔꯤꯁꯤ ꯑꯩꯈꯣꯏꯅ ꯑꯁꯣꯝꯗ ꯍꯪꯒꯥꯝ ꯍꯦꯛꯉꯩꯗ ꯅꯪꯗꯤ ꯂꯣꯏ ꯆꯥꯔꯝꯃꯕ ꯑꯗꯨꯗꯣ ꯍꯥꯎꯕ꯭ꯔꯣ ꯁꯤ ꯂꯩꯖꯔꯦ ꯆꯤꯂꯤ ꯅꯥꯎ ꯃꯌꯥꯝꯁꯤꯡ ꯍꯪꯒꯥꯝ ꯃꯔꯤꯗꯨꯅꯤ ꯌꯥꯝ ꯐꯖꯔꯦ ꯃꯌꯥꯝ ꯃꯅꯤꯄꯨꯔꯗ ꯁꯨꯃꯥꯏꯅꯒ ꯇꯧꯅꯕ ꯌꯥꯎꯕ꯭ꯔꯥ ꯍꯥꯏꯕꯤꯔꯛꯑꯣ ꯏꯆꯤꯜ ꯏꯅꯥꯎ ꯃꯌꯥꯝꯁꯤꯡ ꯎ ꯃꯣꯔꯣꯛ ꯃꯌꯥꯝꯅ ꯁꯖꯦꯁꯟ ꯇꯧꯕꯤꯔꯛꯄꯗꯣ ꯑꯩꯅ ꯇ꯭ꯔꯥꯏ ꯇꯧꯖꯕꯅꯤ ꯌꯥꯝ ꯐꯖꯅ ꯍꯥꯏꯗꯤ ꯑꯣꯟꯕ ꯍꯧꯔꯦ ꯁꯤ ꯂꯩꯖꯔꯦ ꯏꯆꯤꯜ ꯏꯅꯥꯎ ꯃꯌꯥꯝꯁꯤꯡ ꯁꯤ ꯑꯣꯟꯕ ꯍꯧꯖꯔꯛꯑꯦ ꯁꯤꯗꯁꯨ ꯂꯩꯖꯔꯦ ꯁꯤ ꯑꯇꯩꯁꯤꯡꯁꯤꯗꯨ ꯃꯄꯥꯟ ꯐꯖꯅ ꯁꯥꯔꯦ ꯑꯣꯟꯕ ꯍꯧꯔꯛꯀꯗꯧ ꯃꯥꯜꯂꯦ ꯃꯌꯥꯝ ꯁꯖꯦꯁꯟ ꯇꯧꯕꯤꯔꯛꯄꯩꯗꯃꯛꯇ ꯊꯥꯒꯠꯆꯔꯤ ꯑꯁ ꯃꯄꯥꯟ ꯁꯥꯔꯦ ꯑꯩꯒꯤ ꯀꯩꯅꯣꯁꯦ ꯎꯔꯤ ꯍꯋꯥꯏꯅꯤ ꯁꯤ ꯃꯄꯥꯟ ꯁꯥꯕ ꯍꯧꯖꯔꯦ ꯁꯤ ꯂꯩꯔꯦ ꯃꯄꯥꯟ ꯁꯥꯕ ꯈꯔ ꯑꯗꯨꯝ ꯍꯧꯖꯔꯛꯑꯦ ꯇꯣ ꯄꯣꯠ ꯆꯩ ꯃꯌꯥꯝ ꯑꯃ ꯍꯦꯛꯑꯦ ꯏꯪꯈꯣꯜꯒꯤ ꯄꯣꯠ ꯆꯩ ꯃꯌꯥꯝ ꯑꯃ ꯍꯥꯄꯝꯃꯒꯦ ꯑꯧꯆ